Channel asina mayambu amukkasu hana taramna ukjari. Channel asibu nungsibirabadi wari khak taraga thokpiki. Adom madongi mamal yamlaba kubi sing aduna subscribe amadi notification bell icon adada git launa amuktang nambira. Haplaba chingyagi khullamada yamna lairaba nupani khak leirammi. Makhoi animak pisak piklingaidagi amana amagi awabada mateng pangladuna talaklammi. Amade makhoi anina khullasigi senjau paiba loyam chaba imungsingi thabak ingkhangsing suduna hinglammi. Khullasidagi singlol ani ahum lalaga achauba chingjau amale. Hariba chingasida mi chaba surung ama lei haiduna khulasida leiriba ahal lamansingna hainaraklabani. Maram asina ching aduda mi kanamata so kanaramde. Nongma angan bayuk amada ibomcha thoibagi mayumda thoibabu thabak suba chatnaba hauba laklam. Thoibo nangbo hauji phaba haugatri boita numina waton yaugadawre thengini nangbo kaidawrige haugaloni to O imungda chango itaw ai junga saina lo sanbadi loirabane imana chak loiba ngai boina thunga asida sum mai aiduna phamlambani da chango ado ngasi ekhoina sudoisina kanai thabang noi to khura to malgini to magi wa khara mo yanbi harapani as amukaswa ngarang da magi wa yalo bagi khutka se hojibong na ba phadriba siela matik sana piningdriba adu hairo dine magi thabok se sutong tongnindrabane idi as nangda natte dai to aishuni ngarang dagi khutse fajna pasin bo phongamdribani adubu karidi upai lai to laita laira bai khoidi sudana di karam sagani chara adum hen mutabani adu susumi adu imana chak loirani se chakra charga chalasi hoi to ima chak tu loigedaba kyam walige Loire ima thibirak natawga puna saminaro ima kainjang thongge ima na ngasidi hangam thongi sese saminaro as chak mayam sidi ma ya medi haini adu horin chabdi nang loi chagini ne as imana thongba insang sidi ina kunba imungdagi hena hawi he nangbo ina khunba imungda chak pijarak prane as kaidagi no dai ma pisarak da masini ngang thoropasima ima chak ida pirakera hapake se nabuk thanna basarosi chak chaba tokladuna thoiba madi bomcha makutta singjang amamam paiduna wa yanba chalami lamida sum lakpana ibom chana thoibada asumna hairaklam ita kariguma nangsi khangogdena paisa paiba mi amaga oiradi kamai tawni adudi aide chawba phajaba yum ama sani adu khakta aduga imagi phirol phajaba sanali kol mayam ama lebini ataidi aduga sallaba ani msulaini as yararo itawna ahangi kokta dom leirebana adu nangdi kai tawduiba o adu bro aidi lam koiba chattoiba kadaida mafam khudimakta koina chattoinina ataidi mafam chatleraga ahau ba chinjak mayam ama charudoini aduga yumda ko halaklaga loiredana kaigino duna yumdagi hena nungaiba atai mafam amata leitini to aidi nangna pasa pairadi akhoi khulje ko hogidong malure kadai dagi no dai to lari zara su akhoi gi yumse konung gumbade
ꯏꯇꯥꯎ ꯃꯁꯤꯗꯒꯤ ꯍꯦꯟꯅ ꯀꯔꯤꯁꯨ ꯍꯦꯟꯕ ꯂꯩꯇꯦ ꯍꯣꯏ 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 ꯑꯗꯨꯕꯨꯗꯤ ꯆꯨꯝꯃꯦ ꯏꯇꯥꯎ ꯑꯩꯁꯨꯅꯦ ꯑꯁꯨꯝꯅ ꯋꯥꯔꯤ ꯁꯥꯗꯨꯅ ꯂꯦꯞꯇꯅ ꯂꯥꯛꯄꯅ ꯋꯥ ꯍꯧꯕ ꯎꯃꯪ ꯑꯗꯨ ꯌꯧꯔꯛꯂꯝꯃꯤ ꯄꯨꯡ 3-4 ꯋꯥ ꯌꯥꯜꯂꯕ ꯃꯇꯨꯡ ꯑꯁꯨꯝꯅ 와래다 있다. 나 약좀 부탁이지. 헤이, 헤라 낭쇼, 누빠 만다바. 타옥시 프라프라브 실라가 юм당한 할라가 포타럽나 받들어 있다. 아씨, 아이디 감드레네 있다. 코안가시 나바나 로이래. 이신 거랑바나 거공나바나 카나오가세. 크라크락 강라바니. 이신 지수 야옥드라마레네. 아낙부들 로마 레비니. 얼도인 헥트 살라가 타오르시 라와 있다. ꯃꯈꯣꯏ ꯑꯅꯤꯅ ꯑꯁꯨꯝꯅ ꯏꯁꯤꯡ ꯊꯛꯄ ꯂꯣꯏꯔꯗꯨꯅ ꯂꯣꯛ ꯑꯗꯨꯒꯤ ꯃꯄꯥꯟꯗ ꯉꯥꯏꯍꯥꯛ ꯄꯣꯊꯥꯗꯨꯅ ꯐꯝꯗꯨꯅ ꯂꯩꯔꯤꯉꯩ ꯃꯁꯝ ꯃꯅꯥ ꯄꯣꯛꯅ ꯏꯉꯧ ꯉꯧꯅ ꯍꯧꯔꯕ ꯑꯍꯜ ꯑꯃ ꯆꯩꯁꯨ ꯄꯥꯏꯗꯨꯅ ꯃꯈꯣꯏꯒꯤ ꯃꯅꯥꯛꯇ ꯆꯪꯂꯛꯂꯝꯃꯤ ꯑꯍꯜ ꯑꯗꯨꯕꯨ ꯎꯕꯗ ꯊꯣꯏꯕ ꯑꯃꯗꯤ ꯏꯕꯣꯝꯆꯥ ꯐꯨꯛ ꯍꯧꯒꯠꯇꯨꯅ 이빨부 ꯀꯔꯥꯏꯗ ꯆꯠꯄꯤꯒꯗꯕꯅꯣ ꯑꯩꯒꯤ ꯍꯥꯃꯦꯡ ꯃꯄꯤ ꯃꯆꯥꯅꯤꯈꯛ ꯂꯩꯔꯤ ꯃꯗꯨ ꯁꯦꯟꯅꯕ ꯂꯥꯛꯄꯅꯤ ꯑꯗꯨ ꯏꯄꯥꯜ ꯀꯩꯅꯣꯝꯇ ꯍꯪꯖꯒꯦꯕ ꯃꯥꯡꯗ ꯎꯔꯤꯕ ꯑꯆꯧꯕ ꯆꯤꯡ ꯑꯁꯤꯗꯕꯨ ꯃꯤ ꯆꯥꯕ ꯁꯨꯔꯨꯡ ꯑꯃ ꯂꯩ ꯍꯥꯏꯔꯤꯁꯤꯕꯨ ꯆꯨꯝꯕ꯭ꯔꯣ ꯆꯨꯝꯃꯤ ꯑꯩꯒꯤ ꯄꯥꯕꯅꯁꯨ ꯑꯩꯉꯣꯟꯗ ꯁꯨꯔꯨꯡ ꯑꯗꯨꯒꯤ ꯋꯥꯔꯤ ꯃꯌꯥꯝ ꯑꯃ ꯂꯤꯕꯤꯔꯝꯃꯤ ꯑꯗꯨ 이빨 수롱 어두기 마농다보 까리까리 레 하게 이빨 수롱 어두기 마농다 핵장부 쌍그라바 톨롯방 한박에 와 라이때 마망드스 사탄마나 코이군바 누빠 나하 아니 쌍키부다기 ngasi 파오바 마코이기 사루 파오바 티바 방디바니 아이 잘래 호이 이빨 아씨 이다 ꯃꯌꯥꯝꯅ ꯍꯥꯏꯅꯔꯤꯁꯤꯕꯨ ꯆꯨꯝꯕ꯭ꯔꯥ ꯂꯥꯟꯕ꯭ꯔꯥ ꯍꯥꯏꯕꯗꯣ ꯅꯪꯗꯤ ꯈꯪꯅꯤꯡꯗ꯭ꯔꯣ ꯃꯔꯨꯑꯣꯏꯕ ꯑꯇꯥꯡꯕ ꯄꯣꯠꯆꯩꯁꯤꯡ ꯃꯐꯝ ꯑꯗꯨ ꯂꯣꯠꯁꯤꯜꯂꯒ ꯊꯝꯕꯗꯒꯤꯗꯤ ꯃꯤ ꯃꯌꯥꯝꯅꯒ ꯆꯪꯅꯗꯅꯕ ꯑꯗꯨꯅ ꯍꯥꯏꯖꯤꯟꯅꯕ ꯑꯣꯏꯔꯝꯃꯗꯤ ꯀꯝꯗꯧꯕ ꯅꯪꯗꯤ ꯑꯗꯨꯝꯕꯗ ꯈꯜꯂ ꯂꯩꯔꯣ ꯂꯥꯛꯑꯣ ꯊꯦꯡꯈ꯭ꯔꯦ ꯊꯕꯛ ꯃꯌꯥꯝꯁꯦ ꯑꯃꯨꯛꯇ ꯂꯣꯏꯁꯤꯜꯂꯨꯈꯤꯁꯦ ꯅꯨꯃꯤꯠ ꯇꯥꯈꯤꯕꯅ ꯍꯥꯡꯈꯤꯕ ꯇꯥꯔꯦ ꯑꯁꯨꯝꯅ ꯃꯈꯣꯏ ꯑꯅꯤ ꯃꯈꯥ ꯇꯥꯅ ꯋꯥ ꯌꯥꯟꯕ ꯑꯃꯨꯛ ꯍꯧꯔꯛꯂꯝꯃꯤ ꯅꯨꯃꯤꯠ ꯇꯥꯁꯤꯜꯂꯛꯂꯕꯗ ꯋꯥ ꯌꯥꯟꯕ ꯂꯣꯏꯔꯗꯨꯅ ꯃꯈꯣꯏ ꯑꯅꯤ ꯃꯌꯨꯝꯗ ꯍꯟꯅꯔꯛꯂꯝꯃꯤ ꯃꯊꯪꯒꯤ ꯅꯨꯃꯤꯠꯅꯤ ꯏꯇꯥꯎ ꯑꯩꯈꯣꯏꯅ ꯁꯥ ꯇꯥꯟꯕ ꯆꯠꯂꯛꯇ꯭ꯔꯤꯕꯁꯦ ꯐꯅꯗꯤ ꯀꯨꯏꯔꯦ ꯅꯣꯡꯃ ꯆꯠꯂꯨꯕꯗꯤ ꯌꯥꯕꯖꯥꯠꯅꯤ ꯍꯥꯏꯁꯨ ꯍꯥꯏꯕꯅꯤ ꯏꯇꯥꯎ ꯊꯥ ꯐꯅꯌꯥꯝꯗꯤ ꯌꯥꯝꯂꯝꯂꯅꯤ 이반이나 싸탄 잘락드리브시. 오, 어두네 있다. 아이디 산나 와이도래. 머나 마싱 잡은다나. 이씨, 와리디낭 수야이네. 어두 있다. 하영세, 타복 랩톱라가 사탄 보이는 셀로로시드나. 호이다. 어두나부 파라니. 하영아 육세, 가랑 닉타 잘라시. 어두가 다하우나부 야라바디 사지가 탱내라고 수야이드나. 호이다. 어두디 하영아 육도 아잉은 따나로 실람하게. 호이. 어두디 로레야 얀시 얌투는 로실라가 ngasi 따나 좀 юм다 가라시. 호이다. 아두 마이 떠러시. 농알락드나 토이바 사탄 맞잖나바 탕땐 쿠수쿨라이싱 염실람미 이봄사스 토이바부 까우까우드나 짱락람미 이따오 낭 불러실라보 로레 이따오 돌아가게 이봄사 낭나 나다우 토이바세 카르 파자나 세노고 마기 앙암 아라이 캉드비도 아무 떠오르니 kasi toroy day ma bakit piruno ako'y may hungnabise amo hawra daw ni ima ay siya nga ang masana trabane bakang parabane 하이 이마기 미따디 노이세
ꯑꯉꯥꯡ ꯃꯆꯥ ꯑꯣꯏꯅ ꯎꯔꯤꯅꯦꯍꯦ ꯆꯦꯛꯁꯤꯟꯅ ꯆꯠꯂꯨ ꯑꯗꯨꯒꯅꯦ ꯅꯨꯃꯤꯠ ꯃꯌꯨꯝ ꯆꯪꯗ꯭ꯔꯤꯉꯩꯗ ꯌꯨꯝꯗ ꯍꯜꯂꯛꯄ ꯀꯥꯎꯅꯤꯀꯣ ꯁꯦ ꯏꯃꯥ ꯃꯅꯝ ꯅꯝꯕꯤꯔꯒꯦꯁꯦ ꯍꯣꯏ ꯏꯃꯥ ꯑꯗꯨꯗꯤ ꯅꯁꯥ ꯑꯩꯈꯣꯏ ꯑꯃꯨꯛ ꯆꯠꯆꯔꯨꯈꯤꯒꯦ ꯏꯃꯥ ꯆꯠꯂꯨꯔꯣ ꯑꯁꯪꯕꯤ ꯊꯣꯏꯕ ꯑꯃꯗꯤ ꯏꯕꯣꯝꯆꯥꯅ ꯁꯥ ꯇꯥꯟꯕ ꯆꯠꯈꯤꯕ ꯑꯗꯨ ꯃꯥꯡꯒꯣꯜꯗ ꯂꯦꯞꯇꯨꯅ ꯌꯦꯡꯗꯨꯅ ꯂꯩꯍꯧꯏ ꯏꯕꯣꯝꯆꯥ ꯊꯣꯏꯕ ꯃꯈꯣꯏ ꯑꯅꯤꯅ ꯁꯨꯝ ꯂꯥꯛꯄꯅ ꯄꯨꯡ ꯀꯌꯥ ꯍꯧꯈꯤꯔꯝꯃꯤ ꯑꯗꯨꯕꯨ ꯃꯈꯣꯏ ꯑꯅꯤꯅ ꯁꯥ ꯑꯃꯠꯇ ꯍꯥꯠꯄꯗꯤ ꯐꯪꯂꯝꯗꯦ ꯑꯁ ꯏꯇꯥꯎ ꯑꯩꯈꯣꯏ ꯑꯅꯤ ꯂꯥꯛꯂꯤꯕ ꯑꯁꯦ ꯐꯅꯗꯤ ꯀꯨꯏꯔꯦ ꯁꯥ ꯑꯃꯠꯇꯕꯨ ꯊꯦꯡꯅꯗꯦꯅꯦ ꯉꯁꯤꯗꯤ ꯍꯣꯏꯅꯦ ꯏꯇꯥꯎ ꯎꯃꯪꯁꯤ ꯐꯅꯗꯤ ꯆꯥꯎꯋꯦ ꯍꯥꯏꯕꯕꯨ ꯁꯥ ꯑꯃꯠꯇ ꯂꯩꯇ꯭ꯔꯕ꯭ꯔꯥ ꯈꯪꯗꯦꯅꯦ ꯈꯣꯡꯒꯣꯜ ꯐꯥꯎ ꯍꯦꯛ ꯇꯥꯕ ꯎꯗꯦꯅꯦ ꯅꯠꯇ꯭ꯔꯒ ꯑꯇꯣꯞꯄ ꯁꯥ ꯇꯥꯟꯕꯁꯤꯡꯅ ꯂꯣꯏꯅ ꯍꯥꯠꯇꯣꯛꯈꯤꯗꯅ ꯁꯥ ꯑꯃꯠꯇ ꯂꯩꯇ꯭ꯔꯖꯥꯠꯂꯥ ꯑꯦ ꯏꯇꯥꯎ ꯑꯥꯗ ꯊꯦꯕ ꯑꯃꯗꯤ ꯂꯩꯔꯦꯍꯦ ꯀꯔꯥꯏ ꯏꯇꯥꯎ ꯃꯁꯤꯗꯤ ꯅꯥꯟꯊꯣꯛꯍꯟꯈꯤꯕ ꯌꯥꯗꯦꯍꯦ ꯆꯪꯁꯤꯜꯂꯨ ꯏꯇꯥꯎ ꯆꯪꯁꯤ ꯏꯇꯥꯎ 이다 까름생그래 난 도끼다 sak상시지 꽈부나 야드레 이데 masiga thebasi itaw ꯑꯩꯈꯣꯏꯒꯤ ꯑꯣꯏꯌꯨ ꯇꯝꯂꯝꯗ꯭ꯔ ꯃꯥꯜꯂꯦ ꯃꯥꯡꯒ꯭ꯔꯦ ꯏꯇꯥꯎ 아이씨 이다 ꯑꯩꯈꯣꯏꯅꯤꯅ ꯂꯥꯛꯂꯤꯕꯁꯤ ꯐꯅꯌꯥꯝꯗꯤ ꯂꯥꯞꯄꯝꯃꯅꯤꯅꯦ ꯃꯐꯝꯁꯤ ꯑꯩꯈꯣꯏꯅꯤꯅ ꯃꯃꯥꯡꯗ ꯑꯃꯨꯛꯐꯥꯎ ꯂꯥꯛꯈꯤꯗ꯭ꯔꯤꯕꯁꯨ ꯃꯥꯜꯂꯦ ꯍꯣꯏ ꯏꯇꯥꯎ ꯑꯩꯁꯨ ꯈꯜꯂꯝꯃꯤꯅꯦ ꯃꯐꯝ ꯑꯁꯤ ꯍꯥꯟꯅ ꯑꯃꯨꯛꯇ ꯎꯈꯤꯗ꯭ꯔꯤ ꯀꯥꯟꯅꯗꯦꯁꯤ ꯏꯇꯥꯎ ꯂꯥꯛꯑꯣ ꯁꯣꯝꯗ ꯈꯣꯡ ꯂꯝꯕꯤ ꯃꯆꯥ ꯑꯃ ꯂꯩꯔꯤꯕꯁꯦ ꯁꯣꯝꯗ ꯍꯦꯛꯇ ꯆꯠꯂꯒ ꯌꯦꯡꯂꯨꯔꯁꯤ ꯃꯈꯣꯏ ꯑꯅꯤ ꯎꯃꯪ ꯑꯗꯨꯒꯤ ꯈꯣꯡ ꯂꯝꯕꯤ ꯑꯗꯨꯗ ꯑꯁꯨꯝ ꯂꯥꯛꯄꯗ ꯌꯥꯝꯅ ꯑꯉꯛꯄ ꯑꯃ ꯊꯦꯡꯅꯔꯝꯃꯤ ꯃꯗꯨ ꯎꯕꯗ ꯏꯕꯣꯝꯆꯥꯅ ꯆꯞ ꯂꯦꯞꯇꯨꯅ 이다 ꯀꯩꯗꯧꯔꯦ ꯏꯇꯥꯎ ꯇꯨ ꯃꯥꯡꯗ ꯂꯩꯔꯤꯕꯁꯤ ꯑꯝꯇ ꯌꯦꯡꯉꯨꯅꯦ 이따 시디 소름 났다브라네 마니네 오 소이러로이 아할라면 매암나 하이나봐 미짜부 수롱 와이비도 뭐시 소이러로 있다 이다 뭐시부 아할라면 매암나 미짜야 해봐 수롱모두 우리 잘라네 이따 낭무 매암나 하이나봐 누구 타자브라네 아이디 타자대보 수롱 너보 그마이나 미짜도이노 ꯑꯩꯁꯨ ꯒ꯭ꯌꯥꯟ ꯇꯥꯕ ꯅꯠꯇꯦꯗ ꯏꯇꯥꯎ ꯂꯥꯛꯑꯣ ꯑꯗꯨꯗꯤ ꯃꯅꯨꯡꯗ ꯀꯩꯀꯩ ꯂꯩꯒꯦ ꯍꯥꯏꯕꯗꯣ ꯍꯥꯏꯐꯦꯠ ꯆꯪꯉꯒ ꯌꯦꯡꯉꯨꯁꯤ ꯑꯁ ꯑꯗꯣ ꯇꯟꯗꯤ ꯇꯜꯂꯤꯍꯦ ꯏꯇꯥꯎ ꯑꯩꯗꯤ ꯀꯨꯏꯅꯗꯤ ꯂꯩꯔꯛꯀꯨꯝꯁꯤꯀꯣ ꯍꯣꯏ ꯀꯩꯗꯧꯔꯒꯦ ꯏꯇꯥꯎ ꯊꯨꯅ ꯑꯃꯨꯛ ꯊꯣꯛꯂꯛꯁꯤ ꯑꯁꯨꯝꯅ ꯍꯥꯏꯅꯔꯗꯨꯅ ꯃꯈꯣꯏ ꯑꯅꯤꯅ ꯃꯅꯥꯛꯇ ꯇꯥꯔꯤꯕ ꯎ ꯑꯀꯪꯕꯁꯤꯡ ꯑꯗꯨ ꯈꯨꯜꯂꯒ ꯃꯩꯅꯝ ꯁꯦꯝꯗꯨꯅ 수롱 ꯑꯗꯨꯗ ꯇꯞꯅ ꯆꯪꯉꯛꯄ ꯍꯧꯔꯛꯂꯝꯃꯤ 수롱 ꯑꯗꯨꯒꯤ ꯃꯅꯨꯡ ꯑꯗꯨ 이씩 ꯆꯤꯛꯂꯝꯃꯤ ꯑꯃꯗꯤ ꯃꯈꯣꯏ ꯑꯅꯤꯒꯤ ꯈꯣꯡꯊꯥꯡꯒꯤ ꯃꯈꯣꯜ ꯑꯗꯨꯅ ꯈꯣꯟꯊꯥꯡ ꯌꯩꯔꯝꯃꯤ ꯃꯈꯣꯏ ꯑꯅꯤꯅ ꯃꯅꯨꯡꯂꯣꯝꯗ ꯑꯁꯨꯝ ꯆꯪꯁꯤꯜꯂꯤꯕ ꯃꯈꯩ ꯆꯤꯛꯄꯁꯨ ꯑꯁꯨꯝ ꯍꯦꯟꯒꯠꯂꯛꯂꯝꯃꯤ ꯃꯈꯣꯏ ꯑꯅꯤꯅ 수롱 ꯑꯗꯨꯒꯤ ꯃꯅꯨꯡꯗ ꯇꯥꯔꯤꯕ ꯃꯈꯣꯜ ꯍꯥꯏꯕꯕꯨ 수롱 ꯑꯗꯨꯒꯤ ꯐꯛꯂꯥꯡꯗ ꯆꯦꯟꯊꯔꯛꯇꯨꯅ ꯇꯥꯔꯛꯂꯤꯕ 이싱 머릭 ꯑꯗꯨꯒꯤ ꯃꯈꯣꯜ ꯑꯗꯨ ꯈꯛꯇ ꯃꯉꯥꯏ 이봄ꯆꯥꯅ ꯃꯍꯥꯛꯀꯤ ꯃꯩꯅꯝ ꯑꯗꯨ ꯋꯥꯡꯅ ꯊꯥꯡꯒꯠꯇꯨꯅ ꯊꯣꯏꯕꯗ ꯑꯁꯨꯝꯅ ꯍꯥꯏꯔꯛꯂꯝꯃꯤ 이다 ꯐꯛꯂꯥꯡꯁꯤꯗ ꯍꯛꯂꯤꯕ ꯂꯥꯏ ꯃꯌꯥꯝ ꯑꯁꯤ ꯑꯝꯇ ꯌꯦꯡꯉꯨꯅꯦ ꯆꯤꯡ ꯃꯥꯟꯕꯁꯨ ꯌꯥꯎꯏ ꯑꯗꯒꯤ ꯁꯣꯝꯗ ꯂꯩꯔꯤꯕ ꯑꯁꯤꯅ ꯎꯆꯦꯛꯁꯨ ꯃꯥꯜꯂꯦ ꯑꯣ ꯃꯁꯤꯕꯨ ꯀꯅꯥꯅ ꯍꯛꯂꯝꯂꯤꯕꯖꯥꯠꯅꯣ ꯑꯗꯨꯗꯤ ꯑꯩꯁꯨ ꯈꯪꯗꯦꯕꯨ ꯊꯥꯏꯅꯒꯤ ꯃꯤꯁꯤꯡꯅ ꯍꯛꯂꯝꯕꯗꯤ ꯁꯣꯏꯗꯅ ꯑꯣꯏꯗꯣꯏꯅꯤ 수롱 ꯑꯗꯨꯒꯤ ꯐꯛꯂꯥꯡꯗ ꯍꯛꯂꯝꯂꯤꯕ ꯂꯥꯏꯁꯤꯡ ꯑꯗꯨ ꯌꯦꯡꯗꯨꯅ ꯂꯥꯛꯄꯅ ꯑꯔꯪꯕ ꯅꯨꯡ ꯃꯌꯥꯝꯅ ꯄꯤꯛ ꯊꯟꯅ ꯂꯩꯕ 수롱 ꯑꯗꯨꯒꯤ ꯑꯆꯧꯕ ꯖꯒꯥ ꯑꯃ ꯃꯈꯣꯏ ꯑꯅꯤꯅ ꯊꯦꯡꯅꯔꯝꯃꯤ ꯃꯈꯣꯏ ꯑꯅꯤꯅ ꯃꯐꯝ ꯑꯗꯨꯗ ꯍꯦꯛ ꯆꯪꯂꯛꯄꯒ ꯃꯈꯣꯏ ꯑꯅꯤꯒꯤ ꯃꯩꯅꯝ ꯑꯗꯨꯒꯤ ꯃꯉꯥꯜ ꯑꯗꯨꯅ ꯂꯩꯔꯤꯕ ꯅꯨꯡꯁꯤꯡ ꯑꯗꯨꯗꯒꯤ ꯊꯛꯇꯣꯔꯛꯇꯨꯅ ꯃꯐꯝ ꯑꯗꯨ ꯄꯨꯡꯉꯥꯟ ꯉꯥꯜꯂꯝꯃꯤ
아이씨, 이따, 굽어졌시대. 호이니 있다. 수많은 파자반 팜시디 아이디 아무것도 봐 오키지. 이따, 허지기도 니가 이노. 마콜도 남 따호브라. 그리 뭐 콜나 있다. 눅시 행동 질럭박이 사움 나트로. 이따, 아이디 그나 너무나 왕앙실럭 말로래네. 있다. 낭나 타이너기 와리도 닉싱가가 너무 기를 내려. 아씨, 기부디 기리다 이따. 오, 기대베라. 난 오직 떠오리다. ꯑꯁꯨꯝꯅ ꯃꯈꯣꯏ ꯁꯨꯔꯨꯡ ꯑꯗꯨꯒꯤ ꯃꯅꯨꯡꯗ ꯑꯇꯣꯞꯄ ꯀꯔꯤ ꯂꯩꯔꯤꯕꯅꯣ ꯍꯥꯏꯕꯒꯤ ꯈꯪꯅꯤꯡꯕ ꯑꯁꯨꯝ ꯍꯦꯟꯒꯠꯂꯛꯂꯝꯃꯤ꯫ ꯃꯈꯥ ꯇꯥꯅ ꯁꯨꯔꯨꯡ ꯑꯗꯨꯗ ꯆꯪꯁꯤꯜꯂꯛꯄꯅ ꯃꯈꯣꯏ ꯑꯅꯤꯅ ꯂꯝꯕꯤ ꯑꯍꯨꯝ ꯂꯣꯡꯕ ꯃꯐꯝ ꯑꯃ ꯑꯃꯨꯛ ꯊꯦꯡꯅꯔꯝꯃꯤ꯫ 이따, 람비시디 홈 도크리네. 까람마다 자시게. 이따, 오이롬 당부기 신의 해는 짜위. 마시도 웬 핵도 잘라시. 이따, 아이코에 니나 수롱 마시자 장락 리버시 파나디 구이라마니. 하우직 파우바 아토바 포스 깍마차수 탱나데. 마파나 통나바 할라시 이따. 호이 이따, 파네암 상술라에. 할라시라오 이따. 이따, 마시기 농시부 ngasaay ko na lakpa dabulay hobra ne. ꯑꯩꯗꯤ ꯃꯊꯛꯇ ꯌꯦꯡꯉꯒ ꯂꯥꯛꯄꯅꯤꯅ ꯈꯪꯗꯦꯕꯨ ꯏꯇꯥꯎ. ꯏꯇꯥꯎ, ꯀꯔꯤꯅꯣ ꯂꯝꯕꯤꯁꯤꯗꯤ? ꯁꯨꯔꯨꯡꯒꯤ ꯂꯝꯕꯤꯁꯤ ꯃꯔꯤ ꯊꯣꯛꯅ ꯑꯃꯨꯛ ꯊꯣꯛꯂꯛꯑꯦꯅꯦ ꯏꯇꯥꯎ. ꯀꯩꯅꯣ ꯑꯩꯈꯣꯏꯅꯤꯅ ꯂꯥꯛꯈꯤꯕꯁꯤ ꯂꯝꯕꯤ ꯑꯃꯈꯛꯇꯗꯅꯤꯗ. ꯑꯗꯨꯒ ꯉꯁꯥꯏ ꯂꯝꯕꯤ ꯑꯍꯨꯝ ꯊꯣꯛꯍꯧꯕꯗꯨꯅ ꯍꯧꯖꯤꯛ ꯀꯃꯥꯏꯅ ꯃꯔꯤ ꯑꯃꯨꯛ ꯊꯣꯛꯑꯝꯃꯤꯅꯣ ꯏꯇꯥꯎ? ꯑꯩꯈꯣꯏꯅꯤꯅ ꯂꯥꯟꯅ ꯎꯕꯒꯤ ꯑꯣꯏꯔꯝꯃꯅꯤ ꯏꯇꯥꯎ. ꯂꯥꯛꯑꯣ, ꯉꯁꯥꯏ ꯆꯪꯐꯝꯗꯣ ꯍꯥꯟꯅ ꯑꯃꯨꯛꯇ ꯊꯤꯈꯤꯁꯤ. ꯑꯁꯨꯝꯅ ꯐꯅ ꯀꯨꯏꯅ ꯁꯨꯔꯨꯡꯒꯤ ꯂꯝꯕꯤꯗꯨ ꯍꯣꯡꯗꯨꯅ ꯆꯠꯂꯕꯁꯨ ꯆꯞ ꯃꯥꯟꯅꯕ ꯃꯐꯝꯗ ꯍꯟꯖꯤꯟ ꯇꯥꯔꯝꯃꯤ꯫ ꯃꯈꯣꯏꯅ ꯄꯥꯏꯔꯤꯕ ꯃꯩꯅꯝ ꯑꯗꯨꯒꯤ ꯃꯩꯔꯤ ꯑꯗꯨꯁꯨ ꯑꯁꯨꯝ ꯄꯤꯛꯁꯤꯜꯂꯛꯄꯗꯒꯤ ꯃꯈꯥꯗ ꯊꯝꯗꯨꯅ 이봄사 ꯃꯩꯅꯝ ꯑꯗꯨꯒꯤ ꯅꯥꯀꯟꯗ ꯐꯝꯗꯨꯅ ꯊꯣꯏꯕꯗ ꯑꯁꯨꯝꯅ ꯍꯥꯏꯔꯛꯂꯝꯃꯤ꯫ 이따, 이마 호이네 ꯑꯩꯈꯣꯏꯅꯤ ꯍꯜꯂꯛꯇ꯭ꯔꯤꯗꯅ ꯁꯣꯏꯗꯅ ꯄꯥꯈꯠꯂꯝꯃꯅꯤꯅꯦ. ꯍꯣꯏ ꯏꯇꯥꯎ, ꯑꯩꯈꯣꯏꯅꯤꯅ ꯈꯨꯗꯣꯡꯊꯤꯕ ꯀꯌꯥ ꯑꯃ ꯃꯥꯌꯣꯛꯅꯗꯨꯅ ꯂꯥꯛꯂꯕꯅꯤ. ꯑꯗꯨꯅ ꯃꯁꯤꯁꯨ ꯑꯩꯈꯣꯏꯅꯤꯅ ꯂꯝꯕꯤ ꯑꯃ ꯄꯨꯊꯣꯛꯅꯗꯨꯅ ꯃꯄꯥꯟꯗ ꯊꯣꯛꯈꯤꯅꯕ ꯍꯣꯠꯅꯁꯤ꯫ ngahan makhaidi namit tadringida halakpani kari tawraba zatnone ngasi sina asuk thengla phawba halaktriba sina ingele nangbu isa singi pawga tabro karai de leiri hagi moibo ichato ahinga matta yumda halaktaba tawdabane karigumba khudong thiba masointuna taramlan 이쁘싱나 하이나람바 미짜이 하이바 수롱 어두기 마농다 쌍크라바 잘라. 수롱 어두기 쌍크라바디 미토학방금 대나면 호이네 아이나만이네. 모두다 쌍크람 살로 모이시보. 康되네. 얌 현진나 수칼라누다. 마코이나 하악다니. 사 아서우바가 파바다 뿌바 파락다바다기 탱기보 어람무수야. ayuk angan ba phaw halaktrabadi aikhoi mayam chattuna makhoi gi khongul leirusi ngasigidi makhoi halakpa ngai khisi asumna nimidang aduma khulgi miyam ado makhoi anibo halakpa ngai duna leira nong alakla phawba laktaba da khulgi miyam punduna makhoi anibu thiba chatnabagi damak wa khanara ꯑꯩꯈꯣꯏ ꯃꯌꯥꯝ ꯃꯥꯒꯤ ꯄꯣꯠ ꯆꯩ ꯈꯨꯠꯁꯨ ꯈꯨꯠꯂꯥꯏ ꯄꯥꯏꯅꯔꯕꯅꯤꯅ ꯆꯠꯅꯅꯕ ꯇꯧꯔꯁꯤ ꯑꯗꯨꯒ ꯃꯆꯣꯏ ꯆꯠꯅꯈꯤꯕꯗꯤ ꯌꯥꯗꯦꯀꯣ ꯄꯨꯟꯅ ꯆꯠꯂꯒ ꯄꯨꯟꯅ ꯑꯃꯨꯛ ꯍꯜꯂꯛꯀꯗꯕ mayamna isa anidubu phangnaba thibirauko asangbiya kapanusi
ꯏꯆꯥꯁꯤꯡꯗꯨ ꯀꯩꯁꯨ ꯊꯣꯏꯗꯣꯛꯄ ꯇꯧꯔꯝꯃꯣꯏ ꯁꯣꯏꯗꯅ ꯍꯜꯂꯛꯀꯅꯤ ꯃꯃꯥ ꯑꯩꯅ ꯊꯥꯖꯩ ꯄꯥꯈꯠꯀꯅꯨ ꯄꯥꯈꯠꯀꯅꯨ ꯑꯗꯨꯗꯤ ꯃꯌꯥꯝ ꯄꯨꯝꯅꯃꯛ ꯈꯣꯡꯁꯥꯟꯕ ꯍꯧꯔꯁꯦ ꯏꯇꯥꯎ ꯇꯨꯝꯕ ꯌꯥꯗ꯭ꯔꯕ꯭ꯔꯣ ꯍꯧꯒꯠꯂꯛꯂꯕꯗꯤ ꯍꯣꯏ ꯏꯇꯥꯎ ꯅꯪꯗꯤ ꯇꯨꯝꯗ꯭ꯔꯕ꯭ꯔꯥ ꯀꯔꯤꯅꯣ ꯐꯝꯃꯒ ꯂꯩꯔꯝꯃꯤꯁꯤꯕꯣ ꯑꯁ ꯇꯨꯝꯕ ꯌꯥꯗ꯭ꯔꯦ ꯏꯇꯥꯎ ꯄꯨꯛꯁꯦ ꯈꯣꯡꯃꯟꯗꯅ ꯑꯗꯨꯕꯨꯗꯤ ꯅꯪꯗ ꯅꯠꯇꯦꯗ ꯏꯇꯥꯎ ꯑꯩꯁꯨ ꯂꯥꯝꯕꯅ ꯂꯣꯏꯔꯕꯅꯤ ꯑꯦ ꯏꯇꯥꯎ ꯍꯧꯖꯤꯛꯀꯤ ꯃꯈꯣꯜ ꯑꯃ ꯇꯥꯕꯗꯣ ꯅꯪ ꯇꯥꯍꯧꯕ꯭ꯔꯥ ꯍꯣꯏ ꯏꯇꯥꯎ ꯑꯩꯁꯨ ꯇꯥꯏꯌꯦ ꯑꯁꯤꯗꯤ ꯃꯤ ꯂꯥꯛꯄꯒꯤ ꯃꯈꯣꯜ ꯅꯠꯇ꯭ꯔꯣ ꯄꯟꯊꯕ ꯇꯧꯗꯅ ꯄꯤꯛꯅ ꯂꯤꯔꯤ ꯂꯤꯔꯤ ꯆꯥꯛꯂꯤꯕ ꯃꯩꯅꯝ ꯑꯗꯨ ꯄꯥꯏꯈꯠꯇꯨꯅ ꯃꯈꯣꯜ ꯑꯗꯨꯅ ꯇꯥꯔꯤꯕ ꯃꯥꯏꯀꯩ ꯑꯗꯣꯝꯗ ꯃꯈꯣꯏ ꯑꯅꯤ ꯌꯥꯝꯅ ꯌꯥꯡꯅ ꯆꯠꯂꯝꯃꯤ ꯁꯨꯔꯨꯡꯒꯤ ꯐꯛꯂꯥꯡ ꯑꯃꯗ ꯂꯩꯀ꯭ꯔꯛ ꯆꯠꯇꯨꯅ ꯆꯪꯂꯛꯂꯤꯕ ꯃꯉꯥꯜ ꯑꯗꯨꯗ ꯌꯦꯡꯂꯨꯕꯗ ꯃꯈꯣꯏ ꯈꯨꯜꯒꯤ ꯈꯨꯟꯖꯥ ꯃꯌꯥꯝ ꯄꯨꯟꯗꯨꯅ ꯃꯈꯣꯏ ꯑꯅꯤꯕꯨ ꯊꯤꯔꯤꯕ ꯑꯗꯨ ꯊꯣꯏꯕ ꯑꯃꯗꯤ ꯏꯕꯣꯝꯆꯥꯅ ꯎꯔꯛꯂꯝꯃꯤ ꯑꯦ ꯏꯇꯥꯎ ꯑꯁꯤꯗꯤ ꯑꯩꯈꯣꯏꯒꯤ ꯈꯨꯜꯒꯤ ꯃꯌꯥꯝꯁꯤꯡꯅꯤ ꯑꯩꯈꯣꯏꯕꯨ ꯊꯤꯕ ꯂꯥꯛꯂꯤ ꯃꯥꯜꯂꯦ ꯃꯌꯥꯝ ꯑꯩꯈꯣꯏ ꯁꯣꯝꯗ ꯂꯩꯔꯦ ꯑꯩꯈꯣꯏꯕꯨ ꯑꯃꯨꯛꯇ ꯀꯟꯕꯤꯌꯣ ꯃꯌꯥꯝ ꯑꯩꯈꯣꯏ ꯁꯨꯔꯨꯡꯒꯤ ꯑꯇꯣꯞꯄ ꯅꯥꯀꯜ ꯑꯃꯗ ꯂꯩꯔꯦ ꯑꯩꯈꯣꯏꯕꯨ ꯑꯃꯨꯛꯇ ꯂꯧꯊꯣꯛꯄꯤꯌꯣ ꯐꯅꯌꯥꯝꯅ ꯀꯨꯏꯅ ꯀꯟꯅ ꯂꯥꯎꯔꯕꯁꯨ ꯈꯨꯟꯖꯥꯁꯤꯡ ꯑꯗꯨꯅ ꯃꯈꯣꯏ ꯑꯅꯤꯅ ꯂꯥꯎꯔꯤꯕ ꯑꯗꯨ ꯇꯥꯗꯕꯅ ꯑꯗꯨꯃꯛ ꯆꯠꯈꯤꯔꯝꯃꯤ ꯏꯇꯥꯎ ꯑꯩꯈꯣꯏ ꯑꯅꯤꯅ ꯉꯁꯥꯏꯗꯒꯤ ꯂꯥꯎꯔꯤꯕ ꯑꯁꯦ ꯃꯈꯣꯏꯅ ꯇꯥꯕ ꯉꯝꯗꯦ ꯑꯩꯗꯤ ꯂꯥꯎꯕꯗ ꯈꯅꯥꯎꯒꯁꯦ ꯈꯔ ꯈꯔ ꯀꯪꯉꯤ ꯑꯩꯁꯨꯅꯦ ꯏꯇꯥꯎ ꯐꯅꯌꯥꯝ ꯀꯟꯅ ꯂꯥꯎꯕꯗꯣ ꯀꯅꯥꯝꯇꯅ ꯍꯦꯛ ꯇꯥꯈꯤꯗꯦ ꯇꯣ ꯂꯥꯎꯔꯒꯨꯝꯁꯤ ꯏꯇꯥꯎ ꯃꯈꯣꯏ ꯂꯣꯏꯅ ꯍꯟꯈ꯭ꯔꯦ ꯆꯥꯎꯔꯕ ꯅꯨꯡꯁꯤꯡ ꯑꯁꯤꯅ ꯊꯠꯂꯝꯗ꯭ꯔꯕꯗꯤ ꯃꯈꯣꯏꯒ ꯑꯩꯈꯣꯏꯒ ꯊꯦꯡꯅꯔꯝꯒꯗꯕꯅꯤ ꯏꯇꯥꯎ ꯈꯖꯤꯛꯇꯅꯤ ꯃꯈꯣꯏꯒ ꯂꯥꯞꯅꯔꯤꯕ ꯑꯗꯣ ꯃꯈꯣꯏꯅ ꯆꯠꯂꯝꯒꯅꯤ ꯊꯥꯖꯕ ꯂꯣꯛꯅꯨꯡꯁꯤꯡ ꯇꯨꯔꯦꯜꯁꯤꯡ ꯎꯃꯪꯁꯤꯡ ꯂꯣꯏꯅ ꯊꯤꯔꯨꯔꯦ ꯃꯈꯣꯏꯒꯤ ꯈꯣꯡꯒꯨꯜ ꯑꯃꯠꯇꯁꯨ ꯐꯪꯗ꯭ꯔꯦ ꯑꯗꯨꯅ ꯉꯁꯤꯒꯤꯗꯤ ꯊꯦꯡꯂꯦ ꯍꯌꯦꯡ ꯑꯌꯨꯛ ꯑꯉꯟꯕꯗꯒꯤ ꯑꯇꯣꯞꯄ ꯃꯐꯝꯁꯤꯡꯗ ꯑꯃꯨꯛ ꯊꯤꯔꯁꯤ ꯏꯁꯥꯗꯨꯕꯨ ꯎꯃꯪꯒꯤ ꯁꯥ ꯀꯩꯅꯒ ꯁꯔꯥꯛ ꯇꯝꯕꯤꯈ꯭ꯔꯕꯖꯥꯠꯂ ꯏꯃꯥꯒꯤ ꯊꯣꯏꯕ ꯏꯁꯥꯕꯨ ꯀꯔꯥꯏꯗ ꯂꯩꯕꯒꯦ ꯏꯁꯥꯅ ꯌꯨꯝꯗ ꯍꯜꯂꯛꯇꯕꯗ ꯏꯃꯥꯗꯤ ꯋꯥꯔꯦꯗ ꯀꯔꯤꯁꯨ ꯊꯣꯏꯗꯣꯛꯄ ꯇꯧꯔꯝꯂꯣꯏꯗ ꯌꯥꯝ ꯀꯥ ꯍꯦꯟꯅꯁꯨ ꯅꯨꯡꯁꯥ ꯊꯤꯕꯤꯔꯨꯅꯨ ꯑꯉꯥꯡ ꯑꯅꯤꯃꯛꯇꯣ ꯑꯩꯈꯣꯏꯅ ꯃꯨꯟꯅ ꯈꯪꯉꯤ ꯎꯃꯪꯒꯤ ꯁꯥ ꯀꯩꯅ ꯃꯈꯣꯏꯗ ꯀꯔꯤꯁꯨ ꯇꯧꯕ ꯉꯝꯂꯣꯏ ꯑꯁꯨꯝꯅ ꯅꯨꯃꯤꯠ ꯍꯨꯝꯅꯤ ꯃꯔꯤꯅꯤ ꯍꯧꯈ꯭ꯔꯕ ꯃꯇꯨꯡ ꯁꯨꯔꯨꯡ ꯃꯅꯨꯡ ꯑꯗꯨꯗ ꯊꯣꯏꯕ ꯑꯃꯗꯤ ꯏꯕꯣꯝꯆꯥ ꯁꯨꯔꯨꯡꯒꯤ ꯅꯨꯡꯁꯤꯡ ꯑꯗꯨꯗ ꯆꯦꯟꯊꯔꯛꯂꯤꯕ ꯏꯁꯤꯡ ꯑꯗꯨꯇꯃꯛ ꯊꯛꯇꯨꯅ ꯌꯥꯝꯅ ꯋꯥꯅ ꯂꯦꯜꯂꯝꯃꯤ ꯏꯁꯤꯡ ꯆꯦꯟꯊꯔꯛꯂꯤꯕ ꯑꯗꯨꯒꯤ ꯃꯥꯏꯀꯩꯗ ꯍꯥꯏꯐꯦꯠ ꯆꯠꯂꯒ ꯌꯦꯡꯂꯨꯕꯗ ꯏꯇꯥꯎ ꯁꯤꯗ ꯍꯧꯔꯤꯕ ꯆꯦꯡꯒꯨꯝꯁꯤꯕꯨ ꯃꯁꯤꯕꯨ ꯆꯥꯕ ꯌꯥꯕ ꯖꯥꯠꯂꯣ ꯏꯇꯥꯎ ꯏꯕꯥꯅꯤꯅ ꯃꯁꯤ ꯆꯥꯗ꯭ꯔꯕꯁꯨ 시그다 바둠 라이네 그래 해글씨 싸워 야베야다 봐도 고는 말아이 락사라니 ꯑꯁꯨꯝꯅ ꯃꯈꯣꯏ ꯑꯅꯤꯅ ꯆꯤꯡꯒꯨꯝꯁꯤꯡ ꯑꯗꯨꯕꯨ ꯈꯔ ꯍꯦꯛꯂꯒ ꯃꯩꯗ ꯍꯥꯏꯐꯦꯠ ꯌꯥꯏꯔꯒ ꯆꯥꯃꯤꯟꯅꯔꯝꯃꯤ ꯑꯗꯨꯒ ꯃꯈꯥꯗ ꯏꯞꯊꯗꯨꯅ ꯉꯥꯏꯍꯥꯛ ꯄꯣꯊꯥꯔꯨꯔꯕ ꯃꯇꯨꯡ ꯏꯇꯥꯎ ꯍꯧꯖꯤꯛꯀꯤ ꯆꯦꯡꯒꯨꯝꯗꯨ ꯆꯥꯕ ꯌꯥꯕ ꯑꯣꯏꯕꯖꯥꯠꯅꯤꯗ ꯀꯩꯁꯨ ꯇꯧꯔꯛꯇ꯭ꯔꯦ ꯏꯇꯥꯎ ꯍꯟꯗꯛꯇꯤ ꯈꯔ ꯌꯥꯝꯅ ꯍꯦꯛꯂꯨꯁꯤ ꯑꯩꯗꯤ ꯍꯧꯖꯤꯛꯀꯤꯗꯨ ꯑꯣꯛꯇ꯭ꯔꯦ ꯏꯇꯥꯎ ꯈꯨꯜꯒꯤ ꯈꯨꯟꯖꯥꯁꯤꯡ ꯑꯗꯣ ꯍꯧꯖꯤꯛꯁꯨ ꯑꯩꯈꯣꯏꯕꯨ ꯊꯤꯔꯝꯈꯤꯗ꯭ꯔꯣ ꯑꯩꯁꯨ ꯈꯪꯗꯦ ꯏꯇꯥꯎ ꯊꯤꯔꯝꯕꯁꯨ ꯌꯥꯏ ꯑꯩꯗꯤ ꯏꯃꯥꯗ ꯆꯠꯂꯨꯈꯤꯕ ꯍꯥꯏꯔꯝꯗꯦ ꯏꯃꯥꯗꯣ ꯌꯥꯝ ꯄꯥꯈꯠꯂꯝꯒꯗꯕ ꯃꯥꯜꯂꯦ ꯏꯇꯥꯎ ꯑꯁ ꯑꯗꯨꯒꯤꯕꯨ ꯑꯩꯈꯣꯏ ꯏꯃꯥꯗ ꯄꯨꯂꯞ ꯍꯥꯏꯔꯝꯃꯤꯗꯨꯗꯤ ꯀꯩꯁꯨ ꯅꯨꯡꯉꯥꯏꯇꯕ ꯈꯜꯂꯨꯅꯨ ꯑꯗꯨ ꯏꯇꯥꯎ ꯑꯩꯈꯣꯏ ꯑꯅꯤꯗ ꯍꯧꯖꯤꯛ ꯂꯝꯕꯤ ꯑꯅꯤꯈꯛ ꯂꯩ ꯁꯨꯃꯥꯏꯅ ꯁꯨꯝ ꯁꯤꯕ ꯉꯥꯏꯅ ꯂꯩꯕ ꯑꯃ ꯅꯠꯇ꯭ꯔꯒ ꯁꯨꯔꯨꯡ ꯑꯁꯤꯒꯤ ꯍꯦꯟꯅ ꯃꯅꯨꯡ ꯆꯪꯁꯤꯜꯂꯒ ꯀꯔꯤ ꯂꯩꯒꯦ ꯍꯥꯏꯕꯗꯣ ꯌꯦꯡꯕ ꯑꯃ ꯏꯇꯥꯎ ꯑꯗꯨꯕꯨ ꯏꯇꯥꯎ ꯊꯥꯏꯅ ꯑꯩꯈꯣꯏꯒꯤ ꯏꯄꯨꯅ ꯍꯥꯏꯔꯝꯕꯗꯗꯤ ꯁꯨꯔꯨꯡ ꯑꯁꯤꯒꯤ ꯃꯅꯨꯡꯗ ꯁꯨꯝ ꯆꯪꯁꯤꯜꯂꯒ ꯊꯋꯥꯏꯁꯤꯡ ꯂꯩꯅꯗꯤ ꯍꯥꯏꯅꯤ
타와이싱 레라마디 수롱무시기 독홈 람비수 마코이네 소이드나 강람가니 ꯑꯗꯣ ꯅꯪꯕꯨ ꯁꯨꯔꯨꯡ ꯑꯁꯤꯗꯒꯤ ꯏꯕꯥꯅꯤ ꯊꯣꯛꯂꯛꯈꯤꯅꯤ ꯍꯥꯏꯕꯗꯤ ꯊꯥꯖꯔꯤꯕ꯭ꯔꯣ? ꯑꯗꯨꯗꯤ ꯑꯩꯁꯨ ꯈꯪꯗꯦ ꯏꯇꯥꯎ ꯑꯗꯨꯕꯨ ꯁꯨꯃꯥꯏꯅ ꯁꯨꯝ ꯂꯩꯕꯅꯗꯤ 이반이 까나는 습관 미뤄. 아로이보이나 라이리바 어호바 마쿨라드다 옌람드나 마코에니 수롱기 마능롬다 아숨 쌍실락람. 예나 쌍실리바 마카이 아사바 농시 칠락바소 아숨 헬락람. 카라 쌍실락람 마tung 마코에 아니나 파자 크라바 라이마 사트나 라이바 탱나락람. 예원에 있다. 농사망아수 방대원 파마시다. 마타우 그러나 라이신 살람 리브노. 호인이 있다. 앙악바니. 마시디에슈 강대니. 있다. 이행보다 앙악바마디 오이. 있다. 허지키 농시 사옴도 낭수 방브라. 호이 있다. 호지키드디 아생무 농시 기사옴니. asumna makoyni surung aduda sangchen belepte asum masum sangsil lakpana makoy anigi minmangda makoy anina mangda pawa mangludaba phajarawa lai kayana pikthan hauriba chingsi ningthijaraba turel usi koya kayana maning tamna koi pai pai dana sanajaba kaya adubu ubada ida mafam sibu lainaba kaina hainaba 마판 마두고 왜 버싸노? 아이슈 강디 있다. 어두고 수마이네 파자바 마판디 아이디 본시다 먹다 오키드래. 남자들은 누피에니기 콘젤 아니 각다락람. 콘젤 아두기 마이카이다 하이펫 라이 톡두네 이행로보다 마탐 까야다기 마코이 아니고 락보하는 가람바공. 종 피랄 짜는 파자라비 누피에니 각나 마코이 마낙담나 진실락바도 오람. 와이와이나 삑 탈라바 폴랑 아마만 빠이르드나 까리 수몽 하드나 마코이 아니 마낙다 탑나 쌍락드나 Nachal anina ibung ani bulakpa wahana ngaizaram libani. 까리기나 코이니디 아이코이부 락봉 아람니바 아이코이니부 우부다 기드브로 노이보 Ibung ani bu karigi kidoino kideda. ida 모에니 시부 아이코에니 부하나 모스 강무살로. ꯑꯩꯈꯣꯏꯗꯤ ꯏꯕꯨꯡꯁꯤꯡꯒꯤ ꯃꯤꯡꯁꯨ ꯑꯃꯠꯇ ꯈꯪꯗꯦ ꯑꯗꯨꯕꯨ ꯁꯨꯔꯨꯡ ꯑꯁꯤꯗꯒꯤ ꯑꯇꯣꯞꯄ ꯇꯥꯏꯕꯪꯄꯥꯜꯗꯒꯤ ꯃꯤꯑꯣꯏꯁꯤꯡ ꯂꯥꯛꯀꯅꯤ ꯍꯥꯏꯕꯗꯤ ꯍꯥꯟꯅꯗꯒꯤ ꯈꯪꯏ 하 아이기 밍나 토이바 아두고 마나 아이가 앙앙 오링아이드기 띠나락바 아이기 마룹 이봄사 Aigi mingna Lintoy. ꯑꯗꯨꯒ ꯑꯩꯒꯤꯅ ꯂꯩꯃꯔꯦꯜ 아도 아이코이나 레리 시부 그다이드노. ꯃꯐꯝ ꯑꯁꯤꯕꯨ ꯑꯩꯈꯣꯏꯒꯤ ꯏꯄꯥ ꯏꯄꯨꯁꯤꯡꯅ ꯌꯦꯅꯤꯡꯊꯥꯒꯤ ꯇꯥꯏꯕꯪꯄꯥꯜ ꯍꯥꯏꯅ ꯀꯧꯕꯤꯔꯝꯃꯤ ꯃꯐꯝ ꯑꯁꯤꯗ ꯄꯨꯟꯁꯤ ꯆꯨꯞꯄꯒꯤ ꯑꯣꯏꯅ ꯌꯦꯅꯤꯡꯊꯥ ꯑꯗꯨꯝ ꯑꯣꯏꯗꯨꯅꯇ ꯂꯩ Mahangda layriba achawbasing asina nakhoygi taibangpalga aikhoygi taibangpalga tokhaina khaidokpiribani. 아도 마토 그럼 나이코이 마팜 시다기 아이코이 오이바 타이방 빠르두다 뭐 한키바 야가니 Jing asina nakhoy ani bukallaga mafam asida lakhankibani. 아도 아이코이부 뭐 юм다 한바 야로이드라. ꯃꯐꯝ ꯑꯁꯤꯗ ꯆꯪꯂꯛꯈꯤꯕ ꯃꯤꯑꯣꯏ ꯑꯃꯠꯇ ꯉꯁꯤ ꯐꯥꯎꯕ ꯍꯟꯈꯤꯕ ꯂꯩꯇ꯭ꯔꯤ Ibung anisu waramani. Lao aikhoyga puna satlasi. Chak to'oga phajana wari sarasi. 파레다 사키와디 나만을 노래가니 아하 아이디 살라니나 비자바 마텔도 로인 사라도니. 마코이 말이 아숨 락바나 쿨라마 야록람미 앙앙싱나 하라옹나 찌나 쫑나 사나자바 우시꼬야 서지 상하이 싱가 콜라드기 군자 싱가 하라옥대야나 레미나 바두부 우우다 이다 모이 스와기 미싱시디 사부가 맞다 해름거다바 만디보 사우식 파워 군사싱 아시가 뻔나 레미네. Aikhoy khungi mi singsu sauba haye.
ꯑꯗꯨꯕꯨ ꯅꯨꯃꯤꯠ ꯇꯥꯗ꯭ꯔꯤꯉꯩꯗ ꯑꯃꯅ ꯑꯃꯕꯨ ꯑꯗꯨꯝ ꯉꯥꯛꯄꯤ. ꯑꯁ, ꯅꯣꯏ ꯈꯨꯜꯒꯤ ꯆꯠꯅꯕꯤꯁꯤꯗꯤ ꯌꯥꯝꯅ ꯐꯖꯩꯅꯦ. ꯐꯖꯕꯅꯤ. ꯂꯤꯟꯊꯣꯏ, ꯂꯩꯃꯔꯦꯜ, ꯃꯈꯣꯏ ꯑꯅꯤꯅ ꯀꯅꯥ ꯀꯅꯥꯅꯣ? ꯃꯈꯣꯏ ꯑꯅꯤ ꯆꯤꯡ ꯑꯁꯤ ꯐꯥꯎꯔꯒ ꯂꯥꯛꯄꯅꯤ ꯏꯄꯨ. ꯑꯣ, ꯆꯤꯡ ꯑꯁꯤꯅ ꯃꯈꯣꯏ ꯑꯅꯤꯕꯨ ꯑꯃꯨꯛ ꯈꯜꯂꯛꯂꯕ꯭ꯔꯥ? ꯆꯠꯂꯣ ꯆꯠꯂꯣ, ꯄꯣꯊꯥꯖꯔꯨꯔꯣ ꯋꯥꯔꯝꯂꯅꯤ. ꯑꯁ, ꯆꯥꯅ ꯊꯛꯅꯕ ꯃꯌꯥꯝꯁꯤꯗꯤ ꯁꯨꯃꯥꯏꯅ ꯌꯥꯝꯕꯗꯤ ꯑꯩꯗꯤ ꯑꯃꯨꯛ ꯐꯥꯎ ꯎꯗ꯭ꯔꯤ. ꯅꯈꯣꯏꯒꯤ ꯈꯨꯜꯒꯤ ꯃꯌꯥꯝꯁꯤꯡꯁꯤꯅ ꯇꯧꯕꯤꯔꯤꯕ ꯑꯁꯦ ꯑꯣꯟꯊꯣꯛꯅ ꯄꯦꯜꯂꯦ. ꯂꯥꯛꯑꯣ, ꯏꯪꯈ꯭ꯔꯅꯤ ꯆꯥꯔꯨꯔꯁꯦ. 이붕어, 너희의 콜기 말함다. 미야 마망 시다 카라 하이우다나. 이보, ꯑꯩꯈꯣꯏꯒꯤ ꯈꯨꯜ ꯑꯗꯣ ꯌꯥꯝꯅ ꯄꯤꯛꯄ ꯈꯨꯜ ꯑꯃꯅꯤ. ꯈꯨꯜꯒꯤ ꯈꯨꯟꯖꯥ ꯑꯌꯥꯝꯕꯅ ꯂꯣꯏꯅ ꯂꯥꯏꯔꯔꯦ. ꯑꯗꯨꯕꯨ ꯊꯃꯣꯏꯗꯤ ꯂꯣꯏꯅ ꯁꯦꯡꯉꯤ. ꯃꯤꯅꯨꯡꯁꯤ ꯂꯣꯏꯅ ꯂꯩ. ꯂꯥꯏꯔꯕ ꯈꯨꯜ ꯑꯃ ꯑꯣꯏꯖꯔꯕꯁꯨ ꯇꯨꯔꯦꯜꯁꯤꯡꯅ ꯉꯥ ꯄꯤꯕꯤ, ꯂꯧꯕꯨꯛꯁꯤꯡꯅ ꯆꯦꯡ ꯄꯤꯕꯤ, ꯑꯗꯨꯒ ꯎꯃꯪꯁꯤꯡꯅ ꯁꯤꯡ ꯄꯤꯕꯤꯔꯤ. ꯑꯗꯨꯗꯤ 너희의 콜라도 라이라바 콜라마디 나떼네거. 이나 쿤바 콜라마니네. 하. ꯑꯁꯨꯝꯅ ꯈꯨꯜ ꯑꯗꯨꯒꯤ ꯈꯨꯟꯖꯥꯁꯤꯡꯅ ꯃꯈꯣꯏ ꯑꯅꯤꯕꯨ ꯍꯔꯥꯎꯇ ꯌꯥꯝꯅ ꯑꯣꯛꯂꯝꯃꯤ. ꯅꯨꯃꯤꯠ ꯑꯁꯤꯗꯒꯤ ꯃꯈꯣꯏ ꯑꯅꯤꯅ ꯈꯨꯜ ꯑꯁꯤꯗ ꯂꯩꯔꯛꯄꯅ ꯆꯍꯤ ꯑꯃ ꯍꯧꯈꯤꯔꯝꯃꯤ. ꯃꯈꯣꯏ ꯑꯅꯤꯅ ꯈꯨꯜꯒꯤ ꯈꯨꯟꯖꯥꯁꯤꯡ ꯑꯗꯨꯒꯤ ꯂꯧ ꯎꯕ, ꯇꯨꯔꯦꯜꯗꯒꯤ ꯉꯥ ꯐꯥꯕ ꯑꯃꯗꯤ ꯃꯜꯂꯕ ꯌꯨꯝ ꯀꯩ ꯀꯌꯥꯕꯨ ꯁꯦꯝꯖꯤꯟ ꯁꯥꯖꯤꯟꯕꯤꯗꯨꯅ ꯈꯨꯟꯖꯥꯁꯤꯡ ꯑꯗꯨꯒꯤ ꯃꯇꯦꯡ ꯄꯥꯡꯕꯤꯔꯝꯃꯤ. ꯅꯣꯡꯃ ꯅꯨꯡꯊꯤꯜ ꯑꯃ ꯏꯕꯣꯝꯆꯥ ꯑꯃꯗꯤ ꯂꯤꯟꯊꯣꯏ ꯎꯍꯩ ꯋꯥꯍꯩꯁꯤꯡ ꯍꯦꯛꯃꯤꯟꯅꯔꯝꯃꯤ. ꯏꯕꯨꯡꯁꯦ ꯈꯨꯜ ꯑꯁꯤꯗ ꯂꯩꯔꯤꯕ ꯃꯤ ꯑꯇꯩꯗꯒꯤ ꯏꯕꯨꯡꯅ ꯍꯦꯟꯅ ꯊꯕꯛ ꯁꯨꯔꯤꯁꯦ ꯀꯩꯒꯤꯅꯣ? ꯑꯩꯈꯣꯏꯒꯤ ꯈꯨꯜꯗꯗꯤ ꯊꯕꯛꯄꯨ ꯁꯨꯗ꯭ꯔꯕ ꯑꯗꯨꯝ ꯆꯔꯥ ꯍꯦꯜꯂꯤ. ꯑꯗꯣ ꯏꯕꯨꯡ, ꯃꯔꯛ ꯃꯔꯛꯇ ꯌꯨꯝꯒꯗꯤ ꯅꯤꯡꯁꯤꯡꯗ꯭ꯔꯣ? ꯍꯥ, ꯌꯨꯝꯕꯨꯗꯤ ꯅꯨꯡꯇꯤꯒꯤ ꯅꯤꯡꯁꯤꯡꯉꯤꯗ. ꯑꯗꯨꯒ ꯀꯔꯤꯒꯤꯅꯣ ꯏꯕꯨꯡꯅ ꯑꯗꯨꯝ ꯑꯌꯥꯝꯕ ꯃꯇꯝꯗ ꯅꯣꯛꯑꯒꯗ ꯂꯩꯔꯤꯗꯨꯕꯣ? ꯍꯥ, ꯑꯋꯥꯕ ꯋꯥꯈꯜꯗ ꯁꯨꯝ ꯈꯟꯖꯤꯜꯂꯒ ꯄꯨꯟꯁꯤꯁꯦ ꯋꯥꯅ ꯂꯦꯟꯒꯗꯕꯒꯤ ꯁꯔꯨꯛ ꯅꯣꯛꯄ ꯇꯝꯃꯒ ꯍꯔꯥꯎꯅ ꯂꯦꯟꯕꯗꯨꯅ ꯍꯦꯟꯅ ꯐꯠꯇ꯭ꯔꯣ? ꯑꯩꯗꯤ ꯏꯕꯨꯡꯒ ꯄꯨꯟꯅ ꯊꯕꯛ ꯇꯧꯃꯤꯟꯅꯕꯁꯦ ꯌꯥꯝ ꯅꯨꯡꯉꯥꯏ. ꯑꯗꯣ ꯑꯩꯈꯣꯏꯒꯤ ꯏꯇꯥꯎ ꯊꯣꯏꯕꯒ ꯂꯩꯃꯔꯦꯜꯒꯕꯨ ꯀꯔꯣꯝꯗ ꯂꯩꯍꯧꯒꯦ? ꯇꯨ, ꯃꯈꯣꯏ ꯑꯅꯤꯗꯤ ꯑꯥꯗ ꯊꯣꯡ ꯁꯦꯝꯃꯤꯟꯅꯔꯤꯌꯦ. ꯑꯣ. ꯁꯤ ꯏꯕꯨꯡ, 이싱시대 레이리. ꯀꯔꯥꯏ ꯁꯣꯝꯗ ꯄꯤꯔꯣ. ꯑꯗꯣ ꯏꯕꯨꯡ, ꯉꯁꯥꯏꯗꯒꯤ ꯏꯕꯨꯡ ꯃꯇꯣꯝꯇ ꯊꯣꯡꯁꯦ ꯁꯨꯝ ꯁꯦꯝꯃꯒ ꯂꯩ. ꯑꯩꯁꯨ ꯏꯕꯨꯡꯒꯤ ꯃꯇꯦꯡ ꯄꯥꯡꯉꯛꯀꯦ. ꯌꯥꯔꯅꯤꯗ. ꯊꯣꯡ ꯃꯆꯥ ꯁꯤꯃꯈꯛ ꯁꯦꯝꯖꯟꯕꯕꯨ ꯑꯩ ꯏꯇꯣꯝꯇꯅ ꯑꯗꯨꯝ ꯌꯥꯅꯤꯗ. ꯅꯪ ꯋꯥꯅꯕꯅꯤ. ꯃꯄꯨ ꯃꯍꯥꯛꯅ ꯏꯕꯨꯡ ꯑꯅꯤꯕꯨ ꯑꯩꯈꯣꯏꯒ ꯊꯦꯡꯅꯍꯟꯕꯤꯕꯁꯦ ꯈꯨꯜ ꯑꯁꯤꯒꯤꯗꯤ ꯂꯥꯏꯕꯛ ꯌꯥꯝ ꯐꯕꯅꯤ. ꯑꯩꯈꯣꯏꯁꯨ ꯅꯣꯏꯒꯤ ꯈꯨꯜ ꯑꯁꯤꯒ ꯊꯦꯡꯅꯕ ꯑꯁꯦ ꯂꯥꯏꯕꯛ ꯌꯥꯝꯅ ꯐꯕꯅꯤ. ꯈꯨꯜ ꯑꯁꯤꯒꯤ ꯃꯤꯁꯤꯡꯁꯨ ꯃꯕꯨꯡ ꯃꯄꯥꯎ ꯌꯥꯝꯅ ꯐꯩ. ꯑꯗꯣ ꯃꯈꯣꯏ ꯃꯌꯥꯝꯗꯒꯤ ꯑꯩꯅꯗꯤ ꯍꯦꯜꯂꯝꯅꯤꯗ. ꯍꯣꯏ, ꯍꯦꯜꯂꯦ ꯅꯪꯅ ꯂꯣꯏꯅꯃꯛ ꯍꯦꯜꯂꯤꯗ. ꯑꯗꯨꯅꯦꯕ. ꯑꯁꯨꯝꯅ ꯃꯇꯝ ꯈꯔ ꯍꯧꯈꯤꯔꯝꯃꯤ. ꯅꯣꯡꯃ ꯅꯨꯃꯤꯗꯥꯡ ꯋꯥꯏꯔꯝ ꯑꯃ ꯂꯤꯟꯊꯣꯏ ꯑꯃꯗꯤ ꯏꯕꯣꯝꯆꯥ ꯇꯨꯔꯦꯜꯒꯤ ꯃꯄꯥꯟ ꯑꯃꯗ ꯆꯠꯃꯤꯟꯅꯔꯝꯃꯤ. ꯏꯕꯣꯝꯆꯥ ꯃꯈꯨꯠ ꯑꯗꯨ ꯃꯉꯛꯇ ꯅꯥꯟꯗꯨꯅ ꯏꯀꯥꯏꯅ ꯂꯤꯟꯊꯣꯏꯗ, ꯂꯤꯟꯊꯣꯏ. ꯀꯩ ꯍꯥꯏꯒꯦ ꯏꯕꯨꯡ? ꯑꯩ ꯉꯁꯤꯗꯤ ꯅꯪꯉꯣꯟꯗ ꯀꯩꯅꯣꯝꯇ ꯍꯥꯏꯒꯦꯕ. ꯅꯪ ꯑꯩꯒ ꯄꯨꯟꯁꯤꯒꯤ ꯂꯩꯃꯤꯟꯅꯕ ꯉꯝꯒꯗ꯭ꯔꯥ? ꯑꯩꯗꯤ ꯏꯕꯨꯡꯅ ꯋꯥꯍꯪꯗꯣ ꯍꯪꯕꯤꯔꯛꯑꯔꯣꯏꯗ꯭ꯔꯥꯅ ꯈꯜꯂꯨꯔꯕꯅꯦ. ꯏꯕꯨꯡꯒꯤ ꯂꯣꯏꯅꯕꯤ ꯑꯣꯏꯗꯨꯅ ꯏꯕꯨꯡꯒ ꯄꯨꯟꯁꯤ ꯆꯨꯞꯄ ꯂꯩꯃꯤꯟꯅꯕ ꯐꯪꯕꯗꯤ ꯅꯆꯜꯒꯤ ꯂꯥꯏꯕꯛ ꯐꯕꯅꯦ. ꯍꯥ, ꯑꯁꯦꯡꯕꯒꯤ?
ꯑꯁꯦꯡꯕꯩꯅꯦ. Ibong, ngasi, nasalgi nagda lengdana layriba asiko. Punsigi lengdana laybiyo ko. ꯅꯪꯅ ꯏꯅꯥꯛꯇ ꯂꯦꯡꯗꯅ ꯂꯩꯔꯤꯉꯩꯗ ꯅꯪꯕꯨ ꯊꯥꯗꯣꯛꯑꯒ ꯃꯐꯝ ꯀꯩꯗꯁꯨ ꯆꯠꯂꯣꯏꯌꯦ ꯑꯩ. ꯄꯨꯟꯁꯤ ꯆꯨꯞꯄꯒꯤ ꯑꯣꯏꯅ ꯂꯩꯃꯤꯟꯅꯁꯤꯀꯣ ꯏꯕꯣꯛ. ꯏꯀꯨꯏ ꯀꯨꯏꯗꯅ ꯈꯨꯜ ꯑꯗꯨꯒꯤ ꯃꯤꯌꯥꯝꯅ ꯃꯈꯣꯏ ꯃꯔꯤꯕꯨ ꯂꯨꯍꯣꯡꯕꯤꯔꯝ. ꯈꯨꯜ ꯑꯗꯨꯒꯤ ꯑꯍꯟꯁꯤꯡꯅ ꯃꯈꯣꯏꯒꯤ ꯑꯣꯏꯕ ꯏꯁꯩꯁꯤꯡ ꯁꯛꯇꯨꯅ ꯑꯃꯗꯤ ꯑꯉꯥꯡꯁꯤꯡꯅ ꯀꯣꯏꯂꯥꯡ ꯂꯥꯡꯗꯨꯅ ꯆꯦꯟ ꯆꯣꯡꯗꯨꯅ ꯁꯥꯟꯅꯕꯒꯤ ꯃꯈꯣꯜ ꯃꯌꯥꯝ ꯑꯗꯨꯅ ꯈꯨꯜ ꯑꯗꯨ ꯄꯨꯝꯅꯤꯟ ꯅꯤꯜꯂꯝꯃꯤ. ꯅꯈꯣꯏ ꯃꯔꯤꯒꯤ ꯅꯨꯡꯁꯤꯅꯕ ꯑꯗꯣ ꯆꯤꯡꯁꯤꯡ ꯑꯁꯤꯅ ꯂꯦꯡꯗꯅ ꯂꯩꯕꯒꯨꯝ ꯄꯨꯟꯁꯤ ꯆꯨꯞꯄꯒꯤ ꯑꯣꯏꯅ ꯂꯩꯕ ꯑꯣꯏꯔꯁꯅꯨ. ꯇꯨꯔꯦꯜꯁꯤꯡ ꯑꯁꯤꯅ ꯂꯦꯞꯇꯅ ꯆꯦꯟꯊꯕꯒꯨꯝ ꯄꯨꯟꯁꯤ ꯆꯨꯞꯄꯒꯤ ꯑꯣꯏꯅ ꯍꯔꯥꯎ ꯃꯃꯣꯟ ꯃꯤꯅꯣꯛ ꯇꯝꯕ ꯑꯣꯏꯔꯁꯅꯨ. ꯑꯁꯨꯝꯅ ꯆꯍꯤ ꯑꯃ ꯍꯧꯈꯤꯔꯝꯃꯤ. ꯅꯤꯡꯊꯤꯖꯔꯕ ꯎ ꯄꯥꯝꯕꯤ ꯑꯃꯒꯤ ꯃꯈꯥꯗ ꯊꯣꯏꯕ ꯑꯃꯗꯤ ꯏꯕꯣꯝꯆꯥ ꯃꯈꯣꯏ ꯑꯅꯤꯒꯤ ꯌꯨꯝꯁꯨ ꯅꯥꯀꯟ ꯅꯥꯀꯟꯗ ꯁꯥꯔꯝꯃꯤ. ꯅꯣꯡꯃ ꯊꯣꯏꯕ ꯑꯃꯗꯤ ꯏꯕꯣꯝꯆꯥ ꯎ ꯄꯥꯝꯕꯤ ꯑꯗꯨꯒꯤ ꯃꯈꯥꯗ ꯐꯝꯗꯨꯅ ꯏꯇꯥꯎ, ꯊꯦꯕ ꯑꯗꯨ ꯅꯤꯡꯁꯤꯡꯂꯤꯕ꯭ꯔꯥ? ꯑꯩꯈꯣꯏ ꯑꯅꯤꯗꯒꯤ ꯅꯥꯟꯊꯣꯛꯑꯒ ꯆꯦꯟꯈꯤꯕꯗꯨ ꯅꯠꯇ꯭ꯔꯣ? ꯍꯣꯏ ꯏꯇꯥꯎ, ꯊꯦꯕ ꯑꯗꯨꯅ ꯅꯥꯟꯊꯣꯛꯇꯨꯅ ꯆꯦꯜꯂꯝꯗ꯭ꯔꯕꯗꯤ ꯑꯩꯈꯣꯏ ꯑꯅꯤꯅ ꯁꯨꯔꯨꯡ ꯑꯗꯨꯁꯨ ꯊꯦꯡꯅꯔꯝꯃꯣꯏꯗꯕꯅꯤꯀꯣ. ꯍꯣꯏ ꯏꯇꯥꯎ, ꯍꯧꯖꯤꯛꯇꯤ ꯏꯃꯥ ꯍꯣꯏꯅꯁꯨ ꯑꯩꯈꯣꯏ ꯑꯅꯤ ꯑꯗꯨꯝ ꯃꯥꯡꯈ꯭ꯔꯦ ꯍꯥꯏꯅ ꯈꯜꯂꯝꯕꯅꯤ. ꯍꯣꯏꯗ, ꯑꯩꯈꯣꯏꯒꯤ ꯂꯥꯏꯕꯛꯇ ꯑꯁꯨꯝꯅ ꯊꯣꯛꯑꯣ ꯍꯥꯏꯅ ꯇꯝꯂꯝꯕꯅꯅꯤ. ꯃꯐꯝ ꯑꯁꯤꯗ ꯑꯩꯈꯣꯏꯒꯤ ꯑꯋꯥꯠꯄ ꯑꯃꯗꯁꯨ ꯂꯩꯇ꯭ꯔꯕꯁꯤꯗꯤ. ꯑꯗꯨꯒꯤꯁꯨ ꯃꯊꯛꯇ ꯏꯆꯥꯁꯨ ꯇꯥꯏꯕꯪ ꯐꯥꯎꯔꯛꯀꯗꯕ ꯀꯨꯏꯗ꯭ꯔꯕꯅꯤ. ꯏꯇꯥꯎ, ꯍꯧꯖꯤꯛꯀꯤ ꯃꯈꯣꯜ ꯑꯗꯨꯕꯨ ꯅꯪ ꯇꯥꯍꯧꯕ ꯅꯠꯇ꯭ꯔ ꯀꯔꯤꯅꯣ? ꯍꯣꯏ ꯇꯥꯍꯧꯏ ꯏꯇꯥꯎ. Ibong, nachaldi, ibonggi thamoida adumak lengdana laygani. ꯂꯩ ꯃꯔꯦꯜ ꯋꯥꯍꯩꯁꯤ ꯍꯥꯏꯔꯝꯗꯨꯅ ꯊꯣꯏꯕꯒꯤ ꯃꯤꯠꯃꯥꯡꯗꯒꯤ ꯃꯁꯦꯡ ꯃꯔꯥꯡ ꯑꯣꯏꯅ ꯃꯥꯡꯈꯤꯔꯝ. ꯈꯣꯟꯊꯥꯡꯅꯅ ꯇꯥꯔꯝꯕ ꯈꯣꯟꯖꯦꯜ ꯑꯗꯨꯁꯨ ꯑꯁꯨꯝ ꯑꯁꯨꯝ ꯍꯧꯅ ꯇꯥꯔꯛꯂꯝꯃꯤ. 이따오! 이따오! hꯧꯖꯤꯛ ꯐꯥꯎꯕ ꯍꯧꯒꯠꯇ꯭ꯔꯤꯕꯣ ꯅꯪꯕꯣ? ꯅꯨꯃꯤꯠꯁꯦ 여기도래봐. ꯂꯧꯕꯨꯛꯇ ꯆꯠꯄ ꯊꯦꯡꯈ꯭ꯔꯅꯤꯝꯅꯤ ꯏꯇꯥꯎ ꯅꯪꯕꯣ. ꯊꯣꯏꯕ ꯃꯃꯤꯠ ꯎꯏꯔꯨꯝ ꯎꯏꯔꯨꯝ ꯄꯥꯡꯗꯨꯅ ꯍꯧꯒꯠꯂꯛꯂꯒ ꯂꯩ ꯃꯔꯦꯜ ꯀꯧꯔꯛꯂꯝꯃꯤ. ꯀꯅꯥꯃꯠꯇꯅ ꯈꯨꯝꯂꯛꯇꯕ ꯑꯗꯨꯗ ꯃꯃꯤꯠ ꯑꯗꯨ ꯅꯣꯏꯔꯗꯨꯅ ꯑꯀꯣꯏꯕꯗ ꯀꯣꯏꯂꯩ ꯂꯩꯗꯨꯅ ꯌꯦꯡꯂꯨꯕꯗ ꯃꯍꯥꯛꯀꯤ ꯑꯃꯟꯕ ꯐꯩꯖꯨꯞ ꯑꯃꯟꯕ ꯐꯤꯔꯣꯜꯁꯤꯡꯅ ꯅꯥꯀꯟꯗ ꯌꯥꯜꯂꯤꯕ ꯑꯃꯗꯤ ꯑꯄꯤꯛꯄ ꯋꯥꯅ ꯁꯥꯕ ꯃꯍꯥꯛꯀꯤ ꯌꯨꯝ ꯑꯗꯨꯒꯤ ꯐꯛꯂꯥꯡ ꯀꯥꯔꯛꯇꯅ ꯆꯪꯂꯛꯄ ꯅꯨꯡꯁꯥꯒꯤ ꯃꯉꯥꯜ ꯑꯗꯨ ꯅꯠꯇꯅ ꯀꯔꯤꯁꯨ ꯎꯔꯝꯗꯦ. ꯏꯕꯣꯝꯆꯥ ꯃꯥꯒꯤ ꯀꯥꯗ ꯆꯪꯂꯛꯇꯨꯅ ꯑꯣ, ꯍꯧꯗꯤ ꯍꯧꯒꯠꯂꯝꯂꯦꯗꯅ. ꯑꯩꯗꯤ ꯁꯤꯒꯩ ꯇꯨꯝꯃꯨꯔꯕ꯭ꯔꯥꯅ ꯈꯜꯂꯨꯔꯕꯅꯤ ꯅꯪꯁꯦ. ꯏꯇꯥꯎ! ꯀꯩꯅꯣ? ꯀꯣꯜꯂꯛꯀꯅꯨꯍꯦ. ꯀꯔꯤꯅꯣ ꯅꯪ ꯇꯧꯔꯤꯁꯤꯕꯣ? ꯅꯪꯕꯨ ꯉꯥꯎꯔꯕꯣ ꯏꯇꯥꯎ? ꯏꯇꯥꯎ, ꯅꯪ ꯍꯤꯡꯗꯤ ꯍꯤꯡꯂꯝꯃꯤꯗꯅ. ꯑꯩꯅ ꯍꯤꯡꯕꯒꯤ ꯅꯠꯇ꯭ꯔꯣ ꯅꯪꯕꯨ ꯇꯨꯝꯕ ꯍꯧꯖꯤꯛ ꯍꯧꯗꯣꯛꯄ ꯂꯥꯛꯏꯁꯦ? ꯑꯩꯅ ꯅꯠꯇ꯭ꯔꯗꯤ ꯅꯪꯕꯨ ꯇꯨꯝꯕ ꯀꯅꯥꯅ ꯍꯧꯗꯣꯛꯄꯤꯒꯗꯧꯔꯤꯒꯦ? ꯑꯣ, ꯍꯧꯖꯤꯛꯀꯤꯗꯣ ꯑꯩꯒꯤ ꯃꯪ ꯑꯣꯏꯔ ꯃꯥꯜꯂꯦ. ꯅꯪꯕꯨ ꯀꯔꯤ ꯃꯪ ꯑꯃꯨꯛ ꯃꯪꯂꯨꯔꯒꯦ? ꯑꯁ ꯏꯇꯥꯎ, ꯌꯥꯝ ꯁꯥꯡꯕ ꯃꯪꯅꯤꯗ. ꯍꯩ ꯊꯣꯏꯕ, ꯆꯥꯛꯁꯤ ꯏꯪꯈ꯭ꯔꯅꯤ. ꯆꯥꯛꯁꯤ ꯍꯥꯟꯅ ꯆꯥꯊꯣꯛꯑꯔꯣ ꯂꯥꯛꯑꯣ. ꯊꯣꯏꯕ ꯆꯥꯛꯈꯨꯝꯗ ꯆꯪꯂꯛꯇꯨꯅ ꯃꯃꯥꯕꯨ ꯎꯕꯗ ꯃꯨꯟꯅ ꯃꯄꯤ ꯏꯔꯥ ꯆꯦꯟꯗꯨꯅ ꯆꯞ ꯂꯦꯞꯇꯨꯅ ꯌꯦꯡꯗꯨꯅ ꯂꯩꯔꯝꯃꯤ. ꯑꯁꯪꯕꯤ ꯃꯆꯥꯒꯤ ꯃꯔꯥꯏꯕꯛꯇ ꯄꯥꯏꯗꯨꯅ. ꯀꯩꯗꯧꯔꯒꯦ? ꯑꯗꯨꯝ ꯂꯦꯞꯇꯅ ꯂꯩꯗꯨꯕꯣ. ꯅꯪꯕꯨ ꯅꯁꯥꯒ ꯉꯝꯗ꯭ꯔꯕꯣ? ꯀꯩꯅꯣꯅꯦ ꯃꯁꯤꯕꯣ? ꯀꯨꯏꯅ ꯇꯨꯝꯃꯟꯗꯅ ꯃꯁꯤ ꯉꯥꯎꯔꯕ꯭ꯔꯥ ꯀꯩꯅꯣꯝ ꯇꯧꯔꯤꯅꯦ. ꯆꯥꯛ ꯇꯣꯛꯂꯗꯨꯅ
ꯂꯧꯕꯨꯛꯇ ꯊꯕꯛ ꯁꯨꯕ ꯂꯥꯛꯄꯗ ꯑꯉꯥꯡꯁꯤꯡꯅ ꯁꯥꯟꯅꯕ ꯑꯃꯗꯤ ꯈꯨꯜꯒꯤ ꯃꯤꯁꯤꯡꯅ ꯃꯥꯒꯤ ꯊꯕꯛ ꯁꯨꯅꯔꯤꯕꯁꯤꯡ ꯑꯗꯨ ꯎꯕꯗ ꯊꯣꯏꯕ ꯅꯣꯛꯐꯦꯠ ꯇꯧꯔꯝꯃꯤ. ꯅꯠꯇꯦꯅꯦ. ꯅꯪꯅ ꯉꯁꯥꯏꯗꯒꯤ ꯅꯣꯛꯐꯦꯠꯇ ꯇꯧꯔꯒ ꯑꯗꯨꯝ ꯂꯩꯔꯤꯁꯤꯕꯨ ꯁꯅꯥ ꯂꯨꯄꯥ ꯃꯌꯥꯝ ꯑꯃ ꯐꯪꯕꯒꯤ ꯃꯪꯂꯨꯔꯕꯣ? ꯏꯇꯥꯎ, ꯁꯅꯥ ꯂꯨꯄꯥꯗꯒꯤꯁꯨ ꯍꯦꯟꯅ ꯃꯃꯜ ꯌꯥꯝꯕ ꯄꯣꯠꯁꯛꯁꯤꯡꯅꯦ ꯑꯩꯅ ꯃꯪꯗ ꯊꯦꯡꯅꯔꯤꯕꯁꯦ. ꯑꯦ, ꯀꯔꯤ ꯄꯣꯠꯁꯛ? ꯏꯇꯥꯎ, ꯑꯩꯒꯤ ꯃꯪꯗ ꯏꯕꯥꯅꯤ ꯁꯥ ꯇꯥꯟꯕ ꯆꯠꯂꯝꯃꯤ. ꯑꯗꯩꯗꯤ ꯀꯩꯗꯧꯔꯕ ꯏꯇꯥꯎ? ꯑꯗꯨꯒ ꯊꯦꯕ ꯑꯃ ꯊꯦꯡꯅꯔꯝꯃꯤ. ꯑꯣ, ꯃꯈꯥꯗꯤ? ꯃꯗꯨꯗꯒꯤ ꯊꯦꯕꯗꯣ ꯍꯥꯠꯀꯤ ꯇꯧꯔꯒ ꯅꯥꯟꯊꯣꯛꯑꯒ ꯆꯦꯟꯈ꯭ꯔꯦ. ꯏꯕꯥꯅꯤꯁꯨ ꯊꯦꯕ ꯑꯗꯨ ꯐꯪꯅꯕ ꯀꯣꯏꯇꯥꯟ ꯇꯥꯟꯅꯔꯝꯃꯤ. ꯅꯪꯅꯕꯨ ꯀꯣꯏꯇꯥꯟ ꯇꯥꯟꯅꯗꯅ ꯍꯥꯠꯄ ꯊꯦꯕ ꯌꯥꯎꯈ꯭ꯔꯕꯣ? ꯉꯥꯏꯈꯣꯃꯤ. ꯑꯗꯒꯤ ꯊꯦꯕꯗꯣ ꯁꯨꯝ ꯇꯥꯟꯅꯔꯛꯄꯗ ꯃꯥꯡꯈ꯭ꯔꯦ. ꯑꯗꯨꯒ ꯁꯨꯔꯨꯡ ꯑꯃ ꯊꯦꯡꯅꯔꯝꯃꯤ. ꯀꯔꯤ? ꯁꯨꯔꯨꯡ ꯍꯥꯏꯕ? ꯍꯣꯏ, ꯁꯨꯔꯨꯡ ꯑꯗꯨꯗ ꯆꯪꯉꯤ. ꯑꯗꯨꯒ ꯊꯣꯛꯂꯛꯐꯝ ꯂꯝꯕꯤ ꯈꯪꯗꯗꯅ ꯑꯗꯨꯝ ꯂꯝꯕꯤ ꯉꯥꯎꯔꯦ. ꯑꯩꯗꯤ ꯅꯪꯗꯧꯅ ꯄꯪꯗꯕꯅꯤꯅ ꯁꯨꯔꯨꯡ ꯑꯗꯨꯗ ꯆꯪꯉꯣꯏ. ꯏꯁ, ꯏꯇꯣꯝꯇ ꯅꯠꯇꯦ ꯆꯪꯉꯤꯁꯦ. ꯅꯪꯁꯨ ꯑꯩꯒꯤ ꯇꯨꯡ ꯏꯜꯂꯛꯏꯅꯦ. ꯌꯥꯔꯦ ꯏꯕꯣ, ꯍꯥꯏꯖꯜꯂꯅꯣ. ꯏꯜꯂꯛꯑꯝꯃꯣꯏ ꯈꯪꯉꯦ. ꯂꯧꯕꯨꯛ ꯃꯐꯝ ꯌꯧꯔꯗꯨꯅ ꯃꯈꯣꯏ ꯑꯅꯤ ꯊꯕꯛ ꯁꯨꯕ ꯍꯧꯔꯛꯂꯝꯃꯤ. ꯃꯅꯤꯡꯂꯣꯝꯗ ꯂꯩꯔꯤꯕ ꯆꯥꯎꯔꯕ ꯆꯤꯡ ꯑꯗꯨꯗ ꯅꯨꯡꯁꯥꯅ ꯌꯩꯕꯗ ꯁꯨꯔꯨꯡꯒꯤ ꯆꯪꯐꯝ ꯑꯃ ꯊꯣꯏꯕꯅ ꯎꯔꯝꯃꯤ. ꯑꯗꯨꯕꯨ ꯃꯍꯥꯛꯅ ꯃꯤꯠ ꯀꯨꯞꯂꯒ ꯑꯃꯨꯛ ꯌꯦꯡꯂꯨꯕꯗꯗꯤ ꯃꯥꯡꯈꯤꯔꯝꯃꯤ. ꯃꯍꯥꯛꯀꯤ ꯃꯪꯗ ꯎꯈꯤꯕ ꯊꯦꯡꯅꯈꯤꯕ ꯄꯨꯝꯅꯃꯛ ꯇꯥꯏꯕꯪꯗ ꯊꯣꯛꯄ ꯑꯁꯦꯡꯕ ꯑꯃꯒꯨꯝ ꯐꯥꯎꯔꯝꯃꯤ. ꯅꯨꯡꯊꯤꯜꯒꯤ ꯃꯇꯝꯗ ꯎ ꯑꯃꯒꯤ ꯃꯈꯥꯗ ꯐꯝꯗꯨꯅ ꯃꯈꯣꯏ ꯑꯅꯤ ꯄꯣꯊꯥꯔꯝꯃꯤ. ꯏꯁꯤꯡ ꯈꯔ ꯊꯛꯂꯗꯨꯅ 이범자. 이따 타이나 ꯑꯩꯈꯣꯏ ꯏꯄꯨꯅ ꯍꯤꯡꯂꯤꯉꯩ ꯃꯇꯝꯗ ꯑꯩꯉꯣꯟꯗ ꯃꯅꯤꯡꯂꯣꯝꯒꯤ ꯆꯤꯡ ꯑꯁꯤꯗ ꯆꯠꯀꯅꯨꯗꯅ ꯌꯥꯝꯅ ꯀꯟꯅ ꯊꯤꯡꯂꯝꯕꯅꯤ. 마디 ꯀꯔꯤꯒꯤ? ꯆꯤꯡ ꯑꯁꯤꯗ ꯁꯨꯔꯨꯡ ꯑꯃ ꯂꯩ ꯍꯥꯏ. ꯃꯗꯨꯗꯕꯨ ꯍꯦꯛ ꯆꯪꯈ꯭ꯔꯕ ꯃꯤ ꯑꯗꯣ ꯑꯃꯨꯛ ꯍꯟꯅ ꯊꯣꯛꯂꯛꯇꯦ ꯍꯥꯏ. ꯍꯥ, ꯁꯨꯔꯨꯡ ꯑꯃ ꯂꯩ ꯍꯥꯏꯕ? ꯐꯔꯦꯁꯦ. ꯑꯗꯣ ꯏꯇꯥꯎ, ꯍꯌꯦꯡꯗꯤ ꯁꯥ ꯇꯥꯟꯕ ꯆꯠꯂꯨꯁꯤꯗꯅ. ꯁꯥ ꯆꯥꯗꯕꯁꯨ ꯌꯥꯝꯅ ꯀꯨꯏꯔꯦ. ꯀꯩꯗꯧꯔꯒꯦ? ꯇꯨꯃꯤꯟꯅ ꯁꯨꯝ ꯂꯩꯔꯤꯗꯨꯕꯣ? ꯍꯥ, ꯀꯩꯁꯨ ꯇꯧꯗꯦꯗ. ꯑꯣ, ꯍꯌꯦꯡꯗꯣ ꯁꯥ ꯇꯥꯟꯕ ꯆꯠꯂꯨꯁꯤ ꯍꯥꯏꯕ? ꯍꯣꯏ, ꯆꯠꯂꯨꯁꯦ. ꯑꯗꯣ ꯏꯇꯥꯎ, ꯃꯅꯤꯡꯂꯣꯝꯒꯤ ꯆꯤꯡ ꯑꯁꯤꯗꯗꯤ ꯆꯠꯀꯨꯝꯁꯤꯀꯣ? ꯀꯤꯔꯤꯔꯣ ꯅꯪꯒꯤꯁꯦ? ꯑꯩꯗꯤ ꯅꯪꯉꯣꯟꯗꯒꯤ ꯑꯗꯨꯝꯕ ꯋꯥ ꯇꯥꯅꯤꯗꯤ ꯁꯨꯡꯊꯥ ꯊꯥꯖꯔꯨꯗꯕꯅꯤꯀꯣ. ꯀꯤꯕꯒꯤ ꯋꯥ ꯅꯠꯇꯦꯗ. ꯑꯍꯜꯁꯤꯡꯅ ꯆꯠꯀꯅꯨ ꯍꯥꯏꯕꯗꯨꯗꯤ ꯑꯩꯈꯣꯏꯁꯨ ꯆꯠꯇꯕꯅ ꯐꯩ ꯍꯥꯏꯕꯅꯤꯗ. ꯍꯣꯏꯅꯦ, ꯐꯔꯦꯅꯦꯁꯦ. ꯃꯃꯥꯡꯂꯣꯝꯒꯤ ꯆꯤꯡꯁꯤꯗ ꯑꯣꯏꯅ ꯆꯠꯂꯁꯦ. ꯍꯣꯏ, ꯑꯗꯨꯅ ꯇꯧꯔꯁꯦ ꯏꯇꯥꯎ. ꯑꯁꯨꯝꯅ ꯆꯍꯤ ꯀꯌꯥ ꯍꯧꯈꯤꯔꯝꯃꯤ. ꯅꯨꯡꯁꯤꯠꯅ ꯂꯩꯁꯤꯡꯒꯤ ꯅꯨꯡꯁꯤꯔꯕ ꯂꯩꯅꯝꯁꯤꯡ ꯍꯨꯝꯂꯛꯄ ꯈꯨꯗꯤꯡ ꯊꯣꯏꯕ ꯃꯍꯥꯛꯀꯤ ꯃꯪꯗ ꯎꯈꯤꯕ ꯃꯐꯝꯁꯤꯡ ꯑꯗꯨꯕꯨ ꯑꯗꯨꯝ ꯅꯤꯡꯁꯤꯡꯂꯝꯃꯤ. ꯀꯔꯤꯒꯨꯝꯕ ꯀꯥꯟꯗ ꯂꯤꯟꯊꯣꯏ ꯑꯃꯗꯤ ꯂꯩ ꯃꯔꯦꯜꯒ ꯊꯦꯡꯅꯈꯤꯕ ꯃꯇꯥꯡ ꯑꯗꯨꯕꯨ ꯍꯧꯖꯤꯛꯃꯛ ꯑꯣꯏꯔꯕꯣꯏ ꯈꯜꯂꯛꯄꯁꯨ ꯌꯥꯎꯔꯝꯃꯤ. ꯃꯅꯤꯡꯂꯣꯝ ꯊꯪꯕꯗ ꯂꯩꯔꯤꯕ ꯑꯆꯧꯕ ꯆꯤꯡ ꯑꯗꯨꯒꯤ ꯋꯥꯡꯃꯗ ꯅꯨꯃꯤꯠꯅ ꯆꯪꯈꯤꯕ ꯑꯗꯨ ꯌꯦꯡꯗꯨꯅ ꯊꯣꯏꯕ ꯃꯆꯤꯟꯅ ꯇꯞꯅ ꯁꯣꯜꯂꯝꯃꯤ. ꯃꯪꯂꯥꯟ ꯑꯗꯨꯒꯤꯗꯃꯛꯇꯗꯤ ꯊꯥꯒꯠꯆꯔꯤ.